ꯑꯩꯅ ꯑꯩꯈꯣꯏ ꯆꯦꯅꯦꯜꯗꯣ ꯇꯛ ꯂꯥꯎ ꯌꯦꯡꯉꯨꯕꯗꯅꯦ 1K ꯆꯞ ꯆꯥꯅ ꯌꯧ ꯂꯩꯔꯝꯃꯦ 1000 ꯁꯕꯁꯀ꯭ꯔꯥꯏꯕꯔ ꯂꯣꯏꯁꯜꯂꯕ ꯕꯗꯥ ꯕꯅꯥꯎꯕꯤ ꯉꯁꯥꯏ ꯑꯩ ꯀꯩꯅꯣ ꯇꯧꯕ ꯇꯥꯁꯟꯕ ꯑꯕꯦꯝꯃ ꯁ꯭ꯀꯨꯜ ꯊꯤꯜꯂꯝꯗꯥꯏꯒꯤ ꯕ꯭ꯔꯦꯛꯐꯥꯁ ꯑꯕꯦꯝꯃꯗ ꯐꯝꯃꯤꯗꯨꯕꯨ ꯀꯩꯗꯧꯔꯤꯅꯣ Look at mommy Apple bottom jeans tꯧꯔꯦ ꯁꯤꯗꯤ Good morning ꯑꯕꯦꯝꯃ ꯁ꯭ꯀꯨꯜ ꯊꯤꯟꯗꯣꯛꯈ꯭ꯔꯦ ꯉꯁꯤꯗꯤ ꯆꯥꯛꯇꯣ ꯑꯩꯁꯦ ꯀꯣꯛ ꯆꯤꯛꯑꯦꯕꯀꯣ ꯑꯗꯨꯗꯨꯅ ꯈꯤꯇꯪ ꯊꯦꯡꯅ ꯊꯣꯡꯉꯦ ꯄꯥꯕꯨꯡꯅ ꯉꯥꯔ ꯀꯩꯅꯣꯝꯃ ꯊꯣꯡꯉꯦ ꯑꯩꯒꯤꯅ ꯎꯇꯤ ꯊꯣꯡꯉꯦ ꯎꯇꯤꯗ ꯁꯦꯄꯣꯠ ꯍꯥꯞꯄꯒ ꯊꯣꯡꯕ ꯍꯥꯎꯋꯦꯅ ꯂꯣꯏꯔꯕ ꯐꯥꯏꯅꯦꯜꯂꯤ ꯁꯤꯗ ꯄꯩꯔꯝꯕ ꯅꯨꯡ ꯑꯇꯦꯛ ꯑꯀꯥꯏ ꯃꯌꯥꯝꯗꯣ ꯂꯣꯏꯁꯟꯈ꯭ꯔꯦ ꯁꯤꯗꯩ ꯅꯤꯛꯄꯗꯒꯤ ꯑꯇꯦꯛ ꯑꯀꯥꯏ ꯃꯌꯥꯝ ꯆꯦꯛ ꯃꯅꯨꯡ ꯃꯌꯥꯝ ꯅꯤꯛꯄꯗ ꯊꯣꯛꯂꯛꯄ ꯂꯩꯉꯣꯏꯗꯨꯅꯦꯕꯀꯣ ꯁꯤꯗ ꯄꯩꯔꯝꯕ ꯃꯌꯥꯝꯗꯣ ꯑꯗꯨꯗꯨꯅ ꯁꯤꯗ ꯂꯩꯔꯦ ꯐꯤꯗꯣ ꯑꯩꯅ 5ꯗꯤ ꯂꯩꯒꯗꯕꯅꯦꯕ ꯑꯗꯣ 3ꯗ ꯌꯥꯁꯟꯅꯔꯁꯦꯕ ꯀꯥꯏꯅ ꯑꯩꯅ ꯇꯧꯔꯤꯁꯦ ꯂꯩꯍꯟꯗꯣꯏꯕ ꯑꯩꯅ ꯃꯌꯥꯝ ꯑꯃ ꯑꯩꯗꯪ ꯂꯩ ꯌꯥꯕ꯭ꯔꯣ ꯃꯥꯁꯨ ꯂꯩꯒꯗꯕꯅꯦ ꯑꯕꯦꯝꯃ ꯁ꯭ꯀꯨꯜ ꯂꯧꯔꯨꯔꯦ ꯑꯩꯈꯣꯏ ꯌꯨꯝꯒꯤ ꯄꯨꯈ꯭ꯔꯤꯒꯤ ꯉꯥ ꯐꯥꯏ ꯍꯥꯏꯕꯀꯣ ꯉꯥ ꯌꯥꯝꯕꯕꯨꯗꯤ ꯌꯥꯝ ꯆꯥꯎꯅ ꯀꯩꯅꯣ ꯊꯥꯗꯔꯒ ꯂꯣꯏꯕ ꯅꯠꯇꯦꯗ ꯑꯗꯨ ꯉꯥ ꯐꯥꯏ ꯂꯦꯞꯄꯣ ꯑꯗꯨ ꯉꯥ ꯐꯥꯕ ꯂꯧꯕ ꯆꯠꯂꯤꯅꯦ ꯂꯦꯞꯅꯤꯌꯦ ꯁꯤꯅ ꯑꯗꯒꯤ ꯉꯥ ꯐꯥꯕ ꯎꯔꯦꯀꯣ ꯃꯌꯥꯝꯁꯦ ꯑꯩꯈꯣই ꯉꯥ ꯂꯧꯕ ꯂꯥꯛꯏꯅꯤ ꯀꯣ ꯕꯤꯡꯒꯣꯁꯦ ꯀꯥꯟꯗ ꯌꯥꯝ ꯇꯥꯕꯅꯦ ꯉꯥ ꯐꯥꯔꯤꯅꯦ ꯃꯌꯥꯝ ꯑꯩꯈꯣꯏ ꯀꯪꯗꯥꯒ ꯇꯩꯁꯤꯜꯂꯒ ꯇꯧꯔꯗꯕꯅꯦ catfish ꯀꯨꯝꯃꯦ ꯃꯤ ꯉꯥ ꯐꯥꯕ ꯂꯣꯏꯁꯤꯜꯂꯛꯄꯒꯤ ꯇꯥꯏꯃꯤꯡꯅꯤ ꯁꯤꯅ ꯂꯣꯏꯁꯤꯜꯂꯕ ꯕꯗꯥ ꯕꯅꯥꯎꯕꯤ ꯉꯁꯥꯏ ꯑꯩ ꯀꯩꯅꯣ ꯇꯧꯕ ꯇꯥꯁꯟꯕ ꯀꯨꯝꯅꯤꯡꯅ ꯀꯨꯝꯕ ꯑꯣꯏꯔꯝꯗ꯭ꯔꯦ Bravo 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 No Bravoꯅꯦ ꯑꯗꯨ ꯄꯣꯁ ꯇꯧꯔꯣ ꯈꯤꯆꯦꯛ ꯇꯧꯔꯒꯦ 1 2 3 ꯈꯤꯆꯦꯛ 2 ꯈꯤꯆꯦꯛ 1 2 ꯈꯤꯆꯦꯛ ꯀꯗꯣꯏꯅꯣ ꯆꯤꯟꯊꯔ ꯀꯛꯀꯗꯕ ꯑꯣꯏꯔꯝꯃꯦꯕ ꯀꯛꯀꯗꯕ ꯑꯣꯏꯔꯝꯃꯦꯕ ꯑꯩ ꯍꯧꯖꯤꯛ ꯚꯤꯗꯤꯑꯣ ꯑꯃ ꯌꯦꯡꯉꯤ ꯍꯦꯄꯤ ꯐꯥꯔꯃꯔ ꯂꯥꯏꯐ ꯍꯥꯏꯕ꯭ꯔꯥ ꯀꯩꯅꯣꯃ ꯃꯅꯤꯄꯨꯔꯒꯤ ꯑꯗꯨꯒ ꯑꯩꯈꯣꯏ ꯁꯨꯃꯥꯏꯅ ꯄꯥꯜꯂꯨ ꯌꯥꯗꯦꯅ ꯆꯍꯤꯃꯨꯛ ꯐꯥꯔꯦꯅ ꯃꯥꯒꯤ ꯚꯤꯗꯤꯑꯣꯗꯨꯗ ꯃꯥ ꯍꯥꯏꯁꯦ ꯁꯤꯒꯨꯝꯕ ꯃꯇꯧꯁꯦ ꯁꯨꯃꯥꯏꯅ ꯀꯛꯊꯠꯂꯣ ꯁꯤꯅꯤ ꯑꯗꯨꯗꯤ ꯄꯥꯅꯤ ꯃꯤ ꯁ꯭ꯋꯥꯏꯗ ꯍꯥꯏꯕ ꯑꯗꯨꯅ ꯍꯧꯖꯤꯛꯀꯤ ꯆꯦꯅꯦꯜ ꯑꯣꯏꯒꯦꯕ ꯍꯦꯄꯤ ꯐꯥꯔꯃꯔ ꯂꯥꯏꯐ ꯕꯤꯁꯣ ꯀꯩꯅꯣꯝ ꯍꯥꯏꯌꯦꯕꯀꯣ ꯑꯗꯨ ꯌꯦꯡꯉꯣ ꯀꯛꯊꯠꯂꯒꯦ ꯀꯛꯅꯕꯅꯦ ꯃꯤ ꯑꯩ ꯎꯒꯨꯝꯗꯤ ꯇꯧꯔꯦ ꯑꯩꯈꯣꯏ ꯅꯣꯡꯇ ꯅꯣꯇꯤꯁ ꯇꯧꯔꯨꯗꯕ ꯃꯇꯣꯟ ꯀꯛꯑꯣꯅ ꯌꯨꯇ꯭ꯌꯨꯕꯇ ꯌꯥꯎ ꯂꯩꯔꯝꯃꯦ ꯃꯇꯣꯟꯗꯨꯗ ꯄꯥꯜꯂꯛꯄ꯭ꯔꯥ ꯀꯩꯅꯣꯝ ꯇꯧꯕ꯭ꯔꯥ ꯃꯥꯒꯤ ꯊꯪꯅꯕ ꯃꯌꯣꯜ ꯃꯌꯥꯝꯗꯨꯗ ꯄꯥꯜꯂꯛꯄ ꯃꯥꯜꯂꯦ ꯃꯥꯗꯤ ꯌꯥꯝ ꯇꯦꯟ ꯀꯛꯑꯦꯕ खर तेन अमक कक्ꯑꯣꯗꯅ ꯑꯗꯨꯗꯤ ꯑꯩ ꯁꯦꯅꯤꯇꯥꯏꯖꯔ ꯌꯥꯝ ꯇꯧꯋꯦ ꯑꯩꯁꯨ ꯑꯩꯈꯣꯏ ꯁꯦꯅꯤꯇꯥꯏꯖꯔ ꯌꯥꯝ ꯍꯥꯏꯅ ꯇꯧꯔꯁꯦ ꯑꯃꯅꯤꯅ ꯃꯇꯣꯟ ꯋꯥꯏꯗ ꯀꯛꯑꯣ ꯑꯃꯅ ꯈꯔ ꯇꯦꯟꯅ ꯀꯛꯑꯣ ꯁꯤ ꯃꯇꯣꯟ ꯁꯨꯃꯥꯏꯅ ꯀꯛꯑꯦꯕꯀꯣ ꯑꯩꯅ ꯈꯤꯇꯪ ꯍꯦꯟꯅ ꯀꯛꯁꯤꯟꯕ ꯋꯥꯅꯤ ꯁꯤ ꯃꯇꯣꯟ ꯁꯨꯃꯥꯏꯅ ꯀꯛꯑꯦꯕ ꯍꯦꯟꯖꯟꯕꯒꯤꯁꯨ ꯀꯩꯅꯣ ꯀꯣꯟꯁ ꯂꯩꯖꯔꯝꯖꯅꯤ ꯊꯧꯗ꯭ꯔ ꯃꯥꯜꯂꯦ ꯁꯤꯗꯤ ꯑꯩꯅ ꯍꯩꯅꯗꯕ ꯀꯥꯇꯤꯗꯨꯅꯤ ꯌꯥꯏ ꯍꯥꯏꯕ ꯐꯤꯔꯣꯝꯗ ꯃꯥꯏ ꯑꯣꯟꯁꯤꯜꯂꯨꯈꯤꯒꯦ ꯑꯃꯨꯛ ꯕꯕꯥꯏ ꯍꯟꯗꯛꯇꯤ ꯄꯥꯟꯖꯔꯁꯅꯤ ꯃꯥ ꯑꯣꯜ ꯗ ꯕꯦꯁ ꯆꯥ ꯊꯛꯇ꯭ꯔꯤꯌꯦ ꯑꯕꯦꯝꯃꯗꯣ ꯕꯤꯁꯀꯤꯠ ꯗꯤꯞ ꯇꯧꯈꯤꯅꯦꯅ ꯊꯛꯄ ꯉꯝꯗ꯭ꯔꯕ ꯑꯩꯗꯣ ꯑꯩꯅ ꯍꯧꯖꯤꯛ ꯁꯨꯝ ꯐꯣꯟ ꯁꯨꯝ ꯃꯦꯠꯂ ꯌꯦꯡꯕꯅꯦꯕ ꯑꯩꯅ ꯑꯩ ꯆꯦꯅꯦꯜꯗꯣ ꯀꯩꯅꯣ ꯀꯌꯥ ꯌꯧꯔꯛꯀꯦ ꯍꯥꯏꯅ ꯌꯦꯡꯕ ꯃꯇꯝꯗ ꯑꯩꯒꯤ ꯁꯕꯁꯀ꯭ꯔꯥꯏꯕꯔꯁꯦ ꯍꯣꯏ ꯁꯕꯁꯀ꯭ꯔꯥꯏꯕꯔ 1000 ꯆꯞ ꯆꯥꯅ ꯁꯨ ꯂꯩꯔꯝꯃꯦ ꯍꯧꯖꯤꯛ ꯊꯦꯡꯀ꯭ꯌꯨ ꯃꯌꯥꯝ ꯂꯣꯏꯅꯃꯛ ꯊꯦꯡꯀ꯭ꯌꯨ ꯄꯨꯂꯞ ꯑꯩꯈꯣꯏꯒꯤ ꯁꯕꯁꯀ꯭ꯔꯥꯏꯕꯔ 1000 ꯁꯨꯕꯒꯤ ꯁꯕꯁꯀ꯭ꯔꯥꯏꯕꯔꯁꯨ 1000 ꯁꯨꯔꯕꯅꯤꯅ ꯑꯩ ꯍꯧꯖꯤꯛ ꯑꯕꯦꯝꯃꯒꯤ ꯍꯌꯦꯡꯒꯤ ꯇꯤꯐꯤꯟ ꯄꯨꯅꯕ ꯇꯧꯊꯔꯒꯦ ꯑꯩꯈꯣꯏꯒꯤ ꯀꯩ ꯏꯟꯖꯥꯡꯅꯣ ꯆꯩꯔꯥꯎꯕꯗ ꯊꯣꯡꯕꯗꯣ ꯑꯃ ꯎꯌꯦꯟ ꯌꯣꯡꯆꯥꯛ ꯈꯥꯃꯦꯟ ꯔꯥꯖꯃꯥ ꯃꯤꯛꯁꯇꯣ ꯑꯩꯈꯣꯏ ꯆꯩꯔꯥꯎꯕ ꯊꯣꯡꯉꯦ ꯉꯁꯤꯗꯤ ꯏꯟꯖꯥꯡ ꯃꯃꯤꯡ ꯈꯪꯗꯦ ꯑꯕꯦꯝꯃꯒꯤ ꯇꯤꯐꯤꯟꯅ ꯀꯩ ꯑꯣꯏꯅꯤ ꯇꯨ ꯑꯩꯅ ꯗꯤꯐ꯭ꯔꯣꯁ ꯇꯧꯔ ꯊꯝꯃꯝꯕꯅꯦꯕ ꯉꯁꯥꯏ ꯗꯤꯐ꯭ꯔꯣꯁ ꯇꯧꯔ ꯊꯝꯃꯝꯃꯒ ꯑꯩꯅ ꯉꯥꯛꯇꯪ ꯐꯣꯟ ꯃꯦꯠꯄ ꯃꯇꯝꯗ ꯁꯕꯁꯀ꯭ꯔꯥꯏꯕꯔ 1000 ꯆꯞ ꯆꯥꯅ ꯁꯨꯔꯝꯃꯤꯅꯤꯀꯣ ꯆꯤꯛꯀꯟ ꯇꯥꯎꯈꯤꯗꯣꯏꯕ ꯃꯥ ꯍꯌꯦꯡ ꯇꯤꯐꯤꯟ ꯄꯨꯅꯕ ꯑꯣꯀꯦ ꯆꯤꯛꯀꯟꯁꯦ ꯑꯃꯨꯛ ꯉꯥꯛꯇꯪ ꯃꯇꯦꯛ ꯑꯃ ꯁꯦꯝꯊꯔꯒꯦ ꯑꯗꯨꯒ ꯇꯥꯎꯅꯕ ꯑꯩꯅ ꯔꯦꯗꯤ ꯇꯧꯕꯗꯤ ꯊꯝꯃꯝꯃꯦ ꯁꯕꯁꯀ꯭ꯔꯥꯏꯕꯔ 1000 ꯌꯧꯕꯁꯤꯗꯤ ꯊꯤ ꯍꯔꯥꯎꯏꯍꯦ
ꯃꯌꯥꯝꯒꯤ ꯂꯞ ꯑꯦꯟ ꯁꯞꯄꯣꯔꯠ ꯃꯌꯥꯝꯗꯨꯒꯤ ꯊꯦꯡꯛ ꯌꯨ ꯁꯣ ꯃꯆ ꯃꯤꯅ ꯇꯧꯕꯗꯤ ꯌꯥꯝ ꯅꯣꯛꯅꯤꯡꯉꯦ ꯇꯣ ꯁꯕꯁꯀ꯭ꯔꯥꯏꯕꯔ 1000 ꯁꯨꯕꯒꯤ ꯀꯦꯛ ꯁꯥꯒꯗꯧꯕ ꯃꯤꯁꯤ ꯂꯩꯔꯦ ꯀꯦꯛ ꯑꯃ ꯀꯛꯊꯗꯣꯔꯕꯅꯦ ꯍꯧꯖꯤꯛ ꯀꯦꯛ ꯅꯪ ꯁꯥꯜꯂꯒ ꯆꯤꯁ ꯀꯦꯛꯅꯤꯀꯣ ꯑꯇꯩ ꯆꯥꯏꯅꯗꯦ ꯆꯤꯁ ꯀꯦꯛ ꯆꯤꯁ ꯀꯦꯛꯅꯣ ꯍꯥꯏꯕ꯭ꯔꯥ ꯕꯥꯁ ꯆꯤꯁ ꯀꯦꯛꯂꯣ ꯑꯗꯨꯗꯤ ꯍꯌꯦꯡꯃꯛ ꯁꯥꯕꯤꯔꯒꯦ ꯑꯗꯣ ꯍꯌꯦꯡ ꯁꯥꯗꯣꯔꯦ ꯐꯥꯏꯅꯦꯜ ꯑꯣꯏꯈ꯭ꯔꯦ ꯀꯦꯛ ꯐꯥꯏꯅꯦꯜ ꯑꯣꯏꯈ꯭ꯔꯦ ꯑꯣꯀꯦ ꯍꯥꯏꯗꯤ 1,000ꯒꯤ ꯁꯦꯂꯦꯕ꯭ꯔꯦꯠ ꯇꯧꯋꯤꯅ ꯑꯩꯈꯣꯏꯗꯗꯤ ꯌꯥꯝꯅ ꯍꯥꯏꯗꯤ ꯌꯥꯝ ꯃꯒꯨꯟ ꯂꯩꯕ ꯑꯃ ꯑꯣꯏꯖꯕꯗꯣ ꯃꯤ ꯈꯨꯗꯤꯡꯃꯛꯇꯁꯨ ꯑꯣꯏꯔꯝꯒꯅꯤꯗ ꯑꯍꯥꯟꯕ ꯃꯥꯏꯜꯁꯇꯣꯟ ꯁꯤꯃꯣꯛ ꯁꯥꯏ ꯁꯥꯕꯅꯦ ꯍꯧꯖꯤꯛꯁꯦ ꯇꯦꯟꯖꯤꯡ ꯌꯦꯡꯉꯨꯁꯦ ꯅꯠꯇꯦ ꯇꯦꯟꯖꯤꯡ ꯆꯥꯔꯤꯁꯦ ꯈꯨꯆꯥꯁꯦ ꯌꯦꯡꯉꯣ ꯍꯥꯏꯕ ꯁꯤꯁꯦ ꯀꯩꯅꯣꯅꯤꯀꯣ ꯇꯤꯕꯦꯇꯤꯌꯟ ꯇꯦꯟꯖꯤꯡ ꯆꯤꯂꯤ ꯀꯩꯅꯣꯗꯣ ꯑꯗꯣ ꯉꯥꯡꯁꯪ ꯉꯥꯡꯗ꯭ꯔꯤꯁꯦ ꯑꯇꯩꯒꯤ ꯅꯠꯇꯦꯕ ꯑꯩꯈꯣꯏꯒꯤ ꯍꯧꯖꯤꯛ ꯍꯧꯖꯤꯛ ꯁꯤꯖꯤꯟꯅꯔꯤꯕ ꯃꯣꯔꯣꯛꯁꯦ ꯌꯥꯝ ꯀꯥ ꯍꯦꯟꯅ ꯁꯥꯏꯌꯦꯕ ꯑꯗꯨꯅ ꯑꯩꯅ ꯃꯣꯔꯣꯛꯇꯣ ꯌꯥꯝ ꯍꯥꯞꯇꯕ ꯌꯨꯝꯒꯤ ꯆꯥꯅꯕ ꯁꯥꯕꯅꯦ ꯑꯍꯥꯟꯕ ꯇ꯭ꯔꯥꯏ ꯇꯧꯕꯗꯤ ꯆꯞ ꯆꯥꯅ ꯃꯍꯥꯎꯁꯦ ꯇꯥꯔꯦ ꯁꯤꯗꯤ ꯚꯦꯖꯅꯤꯀꯣ ꯅꯣꯟ ꯚꯦꯖꯁꯨ ꯂꯩꯕꯅꯦ ꯃꯣꯏꯒꯤ ꯚꯦꯖ ꯅꯣꯟ ꯚꯦꯖ ꯃꯌꯥꯝ ꯄꯥꯝꯕꯤꯔꯒꯗꯤ ꯍꯥꯏꯕꯤꯔꯛꯄ ꯌꯥꯅꯤ ꯌꯣꯟꯕꯕꯨꯗꯤ ꯅꯠꯇꯦꯀꯣ ꯆꯥꯅꯤꯡꯉꯗꯤ ꯑꯩ ꯑꯗꯨꯝ ꯁꯦꯝꯕꯤꯒꯦꯕ ꯍꯥꯎꯕ꯭ꯔꯥ ꯍꯥ MSGꯒ ꯀꯩꯝ ꯍꯥꯞꯄ ꯅꯠꯇꯦ ꯍꯥꯎꯗ꯭ꯔꯣ ꯅꯣꯟ ꯚꯦꯖꯁꯨ ꯁꯥꯕꯤ ꯇꯥꯔꯦ ꯗꯗꯥꯒꯤ ꯖꯤꯟꯊꯔ ꯃꯄꯥꯟ ꯂꯩꯗꯣꯏꯔꯥ ꯁꯦꯁꯃꯤꯁꯦ ꯍꯥꯞꯄꯁꯨꯗ 1000 ꯁꯕꯁꯀ꯭ꯔꯥꯏꯕꯔ ꯌꯧꯔꯦꯅ ꯁꯣꯝꯗ ꯍꯥꯏꯔꯛꯄꯗ ꯍꯔꯥꯎꯃꯟꯗꯅ ꯏꯟꯖꯥꯡꯁꯦ ꯑꯩꯗꯤ ꯃꯩ ꯂꯩꯊꯔꯤꯅꯦꯅ ꯇꯧꯔꯒ ꯂꯩꯈꯠ ꯂꯩꯔꯝꯃꯦ ꯀꯥꯔꯦ ꯃꯅꯝꯒ ꯅꯝꯒꯩ ꯀꯥꯔꯦ ꯌꯦꯡꯒꯦ ꯆꯥꯕ ꯌꯥꯕ꯭ꯔꯥ ꯍꯥꯎꯕꯨꯗꯤ ꯍꯥꯎꯗꯧ ꯃꯥꯜꯂꯦ ꯃꯍꯤ ꯍꯥꯞꯇꯅ ꯑꯩ ꯁꯧꯍꯜꯂꯒ ꯍꯧꯖꯔꯅꯤꯁꯦ ꯀꯩꯝ ꯌꯥꯎꯗꯕꯤꯗ ꯊꯨꯝꯒꯗꯪ ꯃꯤꯛꯁ ꯇꯧꯕꯤꯔꯦ ꯑꯕꯦꯝꯃꯒꯤꯅꯤꯅ ꯍꯌꯦꯡ ꯁ꯭ꯀꯨꯜꯗ ꯍꯥꯞꯄꯤꯗꯣꯏꯅꯤ ꯁꯤꯅ ꯊꯥꯎꯁꯦ ꯈꯤꯇꯪ ꯌꯥꯝ ꯍꯩꯖꯤꯟꯈ꯭ꯔ ꯃꯥꯜꯂꯦ ꯑꯗꯨꯁꯨ ꯀꯩꯝ ꯀꯥꯏꯗꯦ ꯂꯣꯏꯔꯀꯥꯟꯗ ꯑꯩꯅ ꯉꯥ ꯀꯩꯀꯩꯁꯦ ꯇꯥꯎꯁꯤꯜꯂꯅꯤ ꯑꯗꯨ ꯌꯥꯔꯅꯤ ꯁꯤꯕꯨꯗꯤ ꯑꯩ ꯁꯪꯕ ꯌꯥꯄꯣꯟꯇꯦꯗꯣ ꯉꯁꯥꯏ ꯑꯁ꯭ꯋꯥꯏ ꯂꯩꯔꯁꯨ ꯑꯩ ꯁꯤ ꯂꯩꯔꯝꯃꯤ ꯁꯤ ꯁꯪꯉꯤꯁꯨ ꯁꯤ ꯖꯤꯟꯊ ꯁꯪꯉꯤꯔꯣ ꯂꯩ ꯗꯥꯎꯟꯗ ꯂꯩ ꯍꯌꯦꯡ ꯍꯧꯖꯤꯛ ꯍꯤꯗꯥꯛ ꯀꯥꯞꯄ ꯇꯥꯕꯅꯤ ꯍꯧꯖꯤꯛ ꯍꯤꯗꯥꯛ ꯀꯥꯞꯇꯧꯔꯝꯅꯤ ꯀꯩꯗꯧꯔꯒꯦ ꯃꯤ ꯋꯥꯠ ꯑꯦꯄꯟ ꯊꯧꯙꯔꯣ 1Kꯒꯤ ꯁꯦꯂꯦꯕ꯭ꯔꯦꯠ ꯇꯧꯕꯗ ꯆꯥꯛ ꯁꯨꯔ ꯑꯗꯨꯝ ꯃꯩ ꯊꯥꯔꯝꯗ꯭ꯔꯦ ꯏꯟꯁꯥꯡꯒꯤꯁꯨ ꯚꯤꯗꯤꯑꯣ ꯅꯝꯅ ꯍꯣꯠꯅꯩꯗ ꯀꯥꯔꯦ ꯐꯔꯦꯅꯦ 1K ꯍꯥꯎꯗꯣꯔꯦ ꯍꯧꯖꯤꯛ 1Kꯗ ꯑꯗꯨꯃꯥꯏꯅ ꯇꯧꯔꯗꯤ 10Kꯗꯗꯤ ꯐꯖꯗꯣꯔꯤꯅꯦ ꯁ꯭ꯂꯤꯄꯤꯡ ꯄꯦꯄꯔ ꯑꯆꯧꯕ ꯑꯃ ꯕꯥꯁꯀꯦꯠꯕꯣꯜ ꯁꯥꯗꯣꯏꯅꯦ ꯇꯧꯔꯣ ꯁꯥꯔꯣ ꯊꯥꯎ ꯁꯥꯗ꯭ꯔꯤ ꯁꯥꯗꯣꯔꯦ ꯁ꯭ꯂꯥꯏꯗꯁꯦ ꯑꯃꯨꯛ ꯍꯦꯛ ꯊꯣꯛꯄ ꯖꯤꯟꯊꯔ ꯆꯦꯜꯂꯨ ꯃꯤꯅꯨ ꯐꯥꯎꯔꯣ ꯁꯤꯅ ꯑꯩꯒꯤ ꯐꯤꯗꯜꯐꯤꯛ ꯐꯨꯠ 10 ꯋꯥꯡꯉꯦ ꯂꯣꯏꯔꯕꯗ ꯂꯣꯏꯔꯛꯀꯗꯧꯔꯦ ꯂꯣꯏꯔꯣ ꯂꯥꯛꯑꯣ ꯑꯩ ꯀꯥꯔꯝꯃꯒꯦ ꯏꯟꯁꯥꯡ ꯂꯣꯏꯔꯦ ꯑꯩ ꯀꯩꯅꯣꯅꯦ ꯆꯦꯟꯅꯩꯒ ꯃꯨꯝꯕꯩꯒ ꯑꯣꯀꯦ